ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯇꯥꯡꯖꯕꯤꯅꯤ ꯅꯒꯥꯗ 24ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯅꯨꯃꯤꯗꯥꯡꯒꯤ ꯃꯇꯝꯅꯤ꯫ "ꯄꯤꯛꯇ꯭ꯔꯨ ꯃꯆꯥ, ꯍꯣ ꯄꯤꯛꯇ꯭ꯔꯨ ꯃꯆꯥꯎ!" ꯈꯨꯝꯃꯛꯇꯦ ꯅꯨꯄꯤꯗꯣ꯫ ꯇꯁꯦꯡꯅ ꯇꯥꯗꯕꯒꯤ ꯈꯨꯝꯂꯛꯇ꯭ꯔꯤꯕ꯭ꯔꯥ, ꯅꯠꯇ꯭ꯔꯒ ꯇꯥꯅ ꯇꯥꯅ ꯇꯥꯁꯤꯟꯅꯗꯅ ꯈꯨꯝꯂꯣꯏ ꯃꯇꯥꯒꯨꯝ ꯈꯨꯝꯂꯛꯇ꯭ꯔꯤꯕ꯭ꯔꯥ ꯈꯪꯗꯦ꯫ ꯅꯨꯡꯁꯤꯅ, ꯌꯥꯝ ꯏꯪꯅ, ꯊꯃꯣꯏ ꯃꯥꯕꯨ ꯁꯨꯝꯍꯠꯂꯒꯦ ꯃꯇꯥꯒꯨꯝ ꯀꯧꯔꯛꯂꯤ ꯑꯃꯨꯛꯁꯨ ꯅꯨꯄꯥꯗꯣ꯫ "ꯃꯆꯥ, ꯃꯆꯧ, ꯍꯣ ꯑꯩꯒꯤ ꯄꯤꯛꯇ꯭ꯔꯨ ꯃꯆꯥ, ꯇꯥꯕ꯭ꯔꯣ? ꯆꯥꯛ ꯂꯣꯏꯍꯧꯔꯦ, ꯆꯥꯅꯕ ꯇꯧꯔꯁꯤ, ꯍꯧꯒꯠꯂꯣ꯫" ꯏꯔꯩ ꯐꯩꯖꯨꯞꯇꯨ ꯃꯀꯣꯛ ꯌꯧꯅ ꯁꯨꯞꯂꯝꯕꯗꯒꯤ ꯃꯀꯣꯛꯇꯨ ꯐꯥꯎꯕ ꯆꯤꯡꯊꯔꯛꯂꯗꯨꯅ, "ꯑꯩ ꯏꯁꯥ ꯉꯝꯗ꯭ꯔꯒ ꯀꯃꯥꯏꯅ ꯈꯨꯠꯅ ꯆꯥꯗꯣꯏꯅꯣ ꯏꯟꯗꯣꯝꯆꯥ?" ꯅꯨꯄꯥꯗꯨ ꯅꯣꯛꯐꯦꯠ ꯇꯧꯔꯗꯨꯅ, "ꯈꯨꯠꯅ ꯆꯥꯔꯨ ꯂꯥꯎ ꯍꯥꯏꯕ ꯅꯠꯇꯦ, ꯀꯤꯆꯟ ꯐꯥꯎꯕ ꯅꯪꯒꯤ ꯅꯈꯣꯡꯗꯨꯅ ꯆꯠꯂꯒ꯫ ꯍꯣꯏ, ꯆꯥꯛꯇꯨꯕꯨꯗꯤ ꯑꯩꯅ ꯁ꯭ꯄꯨꯟ ꯇꯧꯔꯒ ꯏꯟꯊꯣꯛꯑ ꯂꯣꯏꯔꯦꯗꯅ꯫" ꯏꯔꯩꯗꯨ ꯀꯦꯁꯤꯟꯅꯔꯛꯂꯤ꯫ "ꯏꯁꯥ ꯉꯝꯗꯕ ꯑꯩꯅ ꯀꯃꯥꯏꯅ ꯈꯣꯡꯅ ꯀꯤꯆꯟ ꯐꯥꯎꯕ ꯆꯠꯇꯣꯏꯅꯣ? ꯉꯝꯃꯣꯏ꯫ ꯑꯩ ꯁꯤꯗ ꯑꯣꯏꯅ ꯆꯥꯛ ꯆꯥꯅꯤ꯫" ꯅꯤꯡꯉꯥꯏꯅꯤ ꯇꯧꯔꯤꯕ, ꯅꯨꯄꯤ ꯃꯥꯅ ꯇꯧꯔꯤꯕꯗꯣ ꯅꯨꯡꯁꯤ ꯅꯤꯡꯉꯥꯏꯅꯤ꯫ ꯍꯟꯗꯛ ꯃꯔꯛ ꯃꯥ ꯇꯁꯦꯡꯅ ꯈꯝꯕꯟꯕꯅꯤ꯫ ꯃꯥꯒꯤ ꯀꯝꯆꯥꯕꯨ ꯀꯔꯤ ꯃꯔꯝꯒꯤ, ꯀꯔꯝꯕ ꯃꯥꯅ ꯅꯨꯡꯉꯥꯏꯔꯣꯏꯗꯕ ꯊꯕꯛ ꯇꯧꯔꯤꯕꯒꯤꯅꯣ ꯅꯨꯄꯥ ꯃꯥꯅ ꯅꯨꯄꯤ ꯃꯍꯥꯛꯅ ꯑꯁꯨꯛ ꯈꯝꯕꯜꯂꯛꯂꯤꯕ? "ꯑꯇꯣꯟ!" "ꯍꯥꯎ꯫" "ꯅꯤꯡꯉꯥꯏ ꯇꯧꯅꯨꯗ ꯅꯪꯕꯣ꯫" "ꯀꯝꯆꯥ꯫" "ꯍꯥꯎ꯫" "ꯑꯩ ꯅꯤꯡꯉꯥꯏ ꯇꯧꯗꯦ꯫" "ꯑꯗꯨꯗꯤ ꯅꯪꯅ ꯇꯧꯔꯤꯗꯨꯅ ꯀꯩꯗꯧꯔꯤꯕ?" ꯃꯃꯥꯏꯗꯨ ꯏꯀꯥꯏꯅ ꯐꯩꯖꯨꯞ ꯃꯅꯨꯡꯗꯨꯗ ꯑꯃꯨꯛ ꯆꯪꯈ꯭ꯔꯗꯨꯅ, "ꯈꯪꯗꯦ ꯑꯩꯁꯨ꯫" "ꯀꯩꯒꯤ ꯈꯪꯗ꯭ꯔꯤꯕ ꯅꯪꯗꯤ?" "ꯈꯪꯗꯕꯒꯤ ꯈꯪꯗ꯭ꯔꯤꯕ꯫" "ꯐꯔꯦꯅꯦ ꯑꯗꯨꯅ ꯍꯦ꯫" ꯅꯨꯄꯤ ꯃꯥꯒꯤ ꯃꯑꯣꯡꯗꯣ ꯑꯣꯏꯔꯔꯣꯏ ꯈꯪꯕꯅ ꯅꯨꯄꯥꯗꯣ ꯐꯨꯛ ꯍꯧꯒꯠꯇꯨꯅ ꯊꯣꯛꯈ꯭ꯔꯦ ꯀꯥꯗꯒꯤ꯫ ꯀꯤꯆꯟꯗꯅꯤ꯫ ꯄ꯭ꯔꯦꯝꯆꯥꯅ, "ꯑꯇꯣꯟꯗꯨꯕꯨ ꯃꯁꯥ ꯀꯌꯥꯝ ꯀꯟꯅ ꯉꯝꯗ꯭ꯔꯤꯅꯣꯅꯦ ꯃꯃꯥ?" "ꯌꯥꯝ ꯀꯟꯅ ꯉꯝꯗꯕ ꯅꯠꯇꯦꯗ ꯃꯣꯏ ꯄꯥꯕꯨꯡ꯫ ꯑꯩꯗꯤ ꯑꯩꯅ ꯍꯜꯂꯛꯄꯗꯒꯤ ꯃꯁꯛ ꯃꯁꯥꯒ ꯎꯗꯕꯁꯤꯗ ꯌꯥꯝ ꯀꯟꯅ ꯉꯝꯗ꯭ꯔꯕ ꯑꯣꯏꯅ ꯈꯜꯂꯨꯔꯦ꯫" "ꯅꯠꯇꯦ ꯅꯠꯇꯦ ꯃꯣꯏ ꯄꯥꯕꯨꯡ, ꯑꯩꯅ ꯃꯥꯗꯣ ꯃꯁꯥ ꯈꯔꯒ ꯁꯣꯟꯕꯗꯨꯗ ꯄꯣꯊꯥꯖꯔꯁꯅꯨꯅ ꯈꯜꯂꯕ꯫ ꯑꯗꯨꯅ ꯑꯩꯅ ꯆꯥꯛ ꯏꯁꯤꯡꯒꯁꯦ ꯑꯩꯅ ꯑꯗꯨꯝ ꯍꯣꯠꯅꯔꯕꯅꯤ꯫" "ꯍꯣꯏꯗ, ꯃꯇꯦꯡ ꯈꯔ ꯈꯔꯁꯨ ꯄꯥꯡꯕꯤꯌꯨꯗꯣ ꯃꯧꯒꯤ꯫ ꯆꯥꯎꯕ ꯂꯩꯇꯅ ꯃꯇꯦꯡ ꯄꯥꯡꯅꯅꯤꯁꯨ ꯅꯠꯇꯕꯅꯤꯅ꯫" ꯑꯩꯁꯨ ꯈꯪꯖꯕꯗꯣ ꯃꯣꯏ ꯄꯥꯕꯨꯡ꯫" ꯃꯆꯥꯅꯨꯄꯥꯅ ꯃꯊꯟꯇ ꯀꯤꯆꯟꯗ ꯆꯪꯂꯛꯄꯗꯨꯗ ꯋꯥꯇꯕꯤꯗꯣ ꯐꯂꯞꯀ ꯌꯦꯡꯂꯛꯂꯗꯨꯅ, "ꯑꯇꯣꯟꯗꯤ?" "ꯃꯥ ꯆꯥꯅꯤꯡꯗ꯭ꯔꯤꯌꯦ ꯏꯃꯥ꯫ ꯑꯩꯅ ꯆꯥꯕ ꯂꯣꯏꯔꯒ ꯃꯥꯒꯤ ꯁꯔꯨꯛꯇꯣ ꯄꯨꯈꯠꯄꯤꯈ꯭ꯔꯒꯦ꯫" "ꯍꯣꯏ, ꯍꯣꯏ꯫ ꯍꯣꯔꯦꯟ ꯃꯥꯅ ꯆꯥꯅꯤꯡꯉꯀꯥꯟꯗ ꯆꯥꯖꯅꯕ ꯄꯨꯈꯠꯄꯤꯈ꯭ꯔꯣ, ꯄꯨꯈꯠꯄꯤꯈ꯭ꯔꯣ꯫" ꯄ꯭ꯔꯦꯝꯆꯥꯟ ꯆꯥꯛ ꯆꯥꯅ ꯆꯥꯅ ꯃꯆꯥꯅꯨꯄꯥꯗ ꯌꯦꯡꯂꯗꯨꯅ ꯍꯥꯏꯔꯛꯂꯤ, "ꯒ꯭ꯌꯥꯟ ꯈꯔꯗꯤ ꯇꯥꯅꯁꯤ ꯀꯩꯗꯧꯒꯦ, ꯕꯨꯡ ꯅꯪꯕꯣ?" ꯄꯨꯅꯤꯜ ꯍꯨꯛꯀꯦ ꯇꯧꯔꯝꯕ ꯆꯥꯛ ꯆꯥꯈꯣꯝꯗꯣ ꯍꯨꯛꯇꯕꯤ ꯃꯄꯥꯗ ꯉꯛꯅ ꯌꯦꯡꯂꯛꯂꯤ꯫ "ꯑꯩꯅ ꯀꯩꯗꯧꯔꯒꯦ, ꯄꯥꯎ?" ꯄ꯭ꯔꯦꯝꯆꯥꯟ ꯃꯥꯒꯤ ꯍꯧꯅꯕꯤ ꯑꯣꯞꯂꯤꯕ ꯑꯅꯣꯛ ꯃꯔꯨꯝꯗꯨꯗꯒꯤ ꯃꯃꯤꯠꯇꯨ ꯍꯨꯠꯇꯨꯅ ꯌꯦꯡꯂꯗꯨꯅ, "ꯂꯨꯍꯣꯡꯕꯁꯨ ꯑꯩꯈꯣꯏꯅ ꯍꯣꯡꯕꯤꯔꯦ꯫ ꯑꯗꯨꯁꯨ ꯑꯩꯈꯣꯏꯅ ꯑꯃꯨꯛ ꯍꯥꯏꯅꯈꯤꯗꯣꯔꯤꯕ꯭ꯔꯥ?" "ꯄꯥꯕꯨꯡ, ꯑꯩ ꯒ꯭ꯌꯥꯟ ꯇꯥꯕ ꯉꯝꯗ꯭ꯔꯦꯕꯣ꯫" ꯋꯥꯇꯕꯤꯁꯨ ꯃꯄꯨꯔꯣꯏꯕꯒꯤ ꯋꯥ ꯃꯇꯦꯡ ꯄꯥꯡꯁꯤꯟꯗꯨꯅ, "ꯂꯨꯍꯣꯡꯈꯤꯕꯗꯤ ꯀꯨꯏꯔꯦ, ꯍꯧꯖꯤꯛ ꯐꯥꯎꯕ ꯏꯁꯨꯒꯤ ꯃꯄꯥꯎ ꯑꯝꯇꯗꯤ ꯇꯥꯍꯜꯂꯛꯇꯦꯅꯦ꯫" ꯒ꯭ꯌꯥꯟ ꯈꯪꯇꯥ ꯇꯥꯔꯛꯂꯤ ꯄꯨꯅꯤꯜ ꯃꯃꯥꯒ ꯃꯄꯥꯒꯅ ꯍꯥꯏꯔꯛꯂꯤꯕꯗꯣ ꯍꯧꯖꯤꯛ ꯈꯛꯇ꯫ "ꯏꯃꯥ, ꯃꯥꯁꯨ ꯑꯉꯥꯡ ꯌꯥꯝ ꯑꯣꯏꯔꯤ꯫ ꯃꯇꯝ ꯈꯔꯗꯤ ꯋꯥꯏ ꯁꯪꯅ ꯀꯣꯝꯅ ꯂꯩꯖꯈꯤꯁꯅꯨꯗ꯫" "ꯃꯧ ꯑꯉꯥꯡ ꯑꯣꯏꯔꯁꯨ ꯅꯪꯗꯤ ꯑꯉꯥꯡ ꯑꯣꯏꯔꯤꯕ꯭ꯔꯣ?" "ꯑꯩꯅ ꯑꯩꯅꯤꯗꯅ꯫" ꯍꯥꯏꯔꯒ ꯆꯥꯛꯇꯣ ꯀꯤꯠ ꯀꯤꯠ ꯅꯝꯗꯨꯅ ꯆꯥꯈꯤꯔꯝꯃꯤ꯫ ꯋꯥꯇꯕꯤꯅ, "ꯇꯧꯔꯤꯁꯤ ꯌꯦꯡꯉꯨꯅꯦꯍꯦ, ꯅꯨꯡꯁꯤꯔꯤꯕ꯭ꯔꯥ ꯍꯥꯏ ꯋꯥꯅꯤꯗ ꯃꯁꯛꯁꯦ꯫" "ꯏꯄꯥꯗꯤ ꯒ꯭ꯌꯥꯟ ꯈꯤꯇꯪ ꯇꯥꯍꯟꯅꯤꯡꯉꯤꯀꯣ, ꯅꯁꯥ ꯑꯉꯥꯡ ꯅꯠꯇ꯭ꯔꯕꯅꯤꯅ꯫" ꯅꯨꯄꯥꯗꯨ ꯃꯄꯥꯒ ꯃꯃꯥꯒꯅ ꯍꯥꯏꯔꯤꯒꯗꯨ ꯇꯥꯗꯕꯤ ꯃꯥꯒꯤ ꯆꯥꯐꯝ ꯊꯣꯛꯄ ꯆꯥꯛꯇꯨ ꯆꯥꯔꯒ ꯄꯨꯛ ꯍꯧꯒꯠꯂꯒ ꯕꯦꯁꯤꯟꯗꯨꯗ ꯃꯈꯨꯠꯇꯨ ꯍꯥꯝꯗꯣꯛꯂꯤ꯫ ꯑꯗꯨꯒ ꯀꯤꯆꯟꯗꯒꯤ ꯊꯣꯛꯈꯤꯒꯦ ꯇꯧꯏ꯫ "ꯍꯥꯏ, ꯑꯇꯣꯟꯒꯤ ꯆꯥꯛ ꯁꯔꯨꯛꯇꯨꯗꯤ ꯄꯨꯈꯠꯄꯤꯈꯣꯗꯅ꯫" ꯄꯨꯅꯤꯜ ꯃꯃꯥꯏꯗꯨ ꯐꯠ ꯑꯃꯨꯛ ꯂꯩꯁꯤꯜꯂꯛꯂꯒ ꯏꯔꯩꯒꯤ ꯆꯥꯛ ꯁꯔꯨꯛꯇꯨ ꯄꯨꯗꯨꯅ ꯀꯤꯆꯟꯗꯒꯤ ꯄ꯭ꯔꯞ ꯄ꯭ꯔꯞ ꯊꯣꯛꯈ꯭ꯔꯦ꯫ "ꯏꯀꯥꯏꯕꯒꯁꯨ ꯈꯪꯕ ꯃꯥꯜꯂꯤꯅꯦꯍꯦ ꯅꯆꯥꯅꯨꯄꯥꯁꯦ ꯃꯃꯥ꯫" "ꯈꯪꯕꯨ ꯈꯪꯃꯟꯗꯦꯗ ꯃꯣꯏ ꯄꯥꯕꯨꯡ꯫" "ꯀꯅꯥꯅ ꯀꯝꯗꯧꯔꯤ?" ꯅꯨꯄꯤꯗꯣ ꯉꯁꯥꯏ ꯅꯨꯡꯊꯤꯜꯁꯨ ꯑꯆꯣꯏ ꯑꯄꯥ ꯀꯔꯤꯁꯨ ꯆꯥꯁꯤꯟꯈꯤꯗꯕꯅ ꯆꯥꯛ ꯂꯥꯝꯕꯅ ꯃꯕꯨꯛꯇꯨ ꯀꯩꯅꯣꯝꯃ ꯇꯧꯔꯦ꯫ "ꯀꯔꯤꯅꯣꯅꯦ? ꯍꯧꯖꯤꯛꯇ ꯆꯥꯛ ꯂꯣꯏꯔꯦ, ꯆꯥꯔꯁꯦꯅ ꯀꯧꯕ ꯂꯥꯛꯑꯝꯃꯒ ꯍꯧꯖꯤꯛ ꯐꯥꯎꯕ ꯆꯥꯛ ꯄꯨꯈꯠꯂꯛꯇ꯭ꯔꯤꯁꯤꯕꯣ? ꯑꯩꯕꯨ ꯉꯁꯤꯁꯦ ꯆꯔꯥ ꯍꯦꯜꯍꯜꯂꯒꯦ ꯈꯜꯂꯤꯔꯥ ꯈꯪꯗꯦꯅꯦ, ꯒꯝꯆꯥꯁꯤꯅ꯫" ꯄꯨꯅꯤꯜ ꯆꯥꯛ ꯄꯨꯗꯨꯅ ꯆꯪꯂꯛꯂꯤ꯫ "ꯆꯥꯛ ꯂꯥꯝꯕ꯭ꯔꯣ?" ꯅꯨꯄꯤꯗꯣ ꯏꯁꯧ ꯂꯥꯡꯂꯞꯀ ꯇꯧꯔꯗꯨꯅ, "ꯅꯨꯡꯊꯤꯜꯁꯨ ꯀꯩꯝꯇ ꯆꯥꯗꯅ ꯆꯥꯛ ꯂꯥꯝꯕ꯭ꯔꯣꯌꯦ?" "ꯍꯩꯃꯥ, ꯑꯗꯨꯕꯨ ꯑꯩꯅ ꯈꯪꯉꯝꯃꯗꯤ ꯍꯪꯉꯛꯈꯤꯗ꯭ꯔꯣ, ꯄꯤꯛꯇ꯭ꯔꯨ ꯃꯆꯥ?" ꯏꯔꯩ ꯁꯨꯞꯂꯝꯕ ꯐꯩꯖꯨꯞꯀꯗꯣ ꯁꯠ ꯍꯥꯏꯗꯣꯛꯈ꯭ꯔꯒ ꯐꯃꯨꯡꯗꯒꯤ ꯐꯟ ꯆꯣꯡꯊꯔꯛꯂꯤ꯫ ꯑꯗꯨꯒ ꯄꯨꯅꯦꯜꯅ ꯄꯨꯔꯛꯂꯤꯕ ꯃꯥꯒꯤ ꯆꯥꯛ ꯁꯔꯨꯛꯇꯨ ꯃꯈꯣꯏꯒꯤ ꯕꯦꯗ ꯃꯅꯥꯛꯇꯨꯗ ꯂꯩꯔꯤꯕ ꯇꯦꯕꯜ ꯃꯆꯥꯗꯨꯗ ꯊꯝꯂꯒ ꯆꯥꯛꯇꯨ ꯆꯥꯕ ꯍꯧꯔꯦ꯫ ꯄꯨꯅꯦꯜ ꯅꯨꯄꯤ ꯃꯥꯒꯤ ꯆꯥꯛ ꯈꯨꯆꯥꯗꯨꯗ, "ꯆꯥꯛ ꯂꯧꯔꯨꯈꯣꯔꯣ?" ꯃꯈꯨꯠ ꯃꯆꯥꯗꯨꯅ ꯉꯥ ꯃꯔꯨꯗꯨ ꯃꯟꯅ ꯃꯟꯅ, "ꯌꯥꯔꯦ ꯑꯣꯅꯤ, ꯍꯧꯖꯤꯛꯇꯤ ꯌꯥꯝ ꯄꯤꯖꯅꯤꯡꯕꯒ ꯁꯥꯗꯅ ꯍꯥꯏꯕꯤꯔꯅꯨ ꯌꯥꯔꯦ꯫" ꯈꯤꯇꯪ ꯇꯞꯊꯅ ꯌꯥꯔꯛꯇ ꯑꯃꯨꯛ ꯉꯪꯗꯨꯅ ꯍꯥꯏꯔꯤ, "ꯉꯥ ꯃꯔꯨꯁꯦ ꯈꯔ ꯃꯟꯕꯤꯔꯛꯀꯦꯗꯤ ꯍꯥꯏꯗꯦꯕ꯫ ꯁꯤ ꯃꯟꯅꯕ ꯍꯣꯠꯅꯔꯤꯉꯩꯗ ꯆꯥꯛꯀꯁꯦ ꯆꯥꯐꯝ ꯈꯪꯗ꯭ꯔꯦ꯫ ꯉꯥ ꯃꯔꯨꯗꯣ ꯃꯟꯕꯤꯔꯛꯎꯔꯣ?" "ꯍꯥꯏꯗ꯭ꯔꯁꯨ ꯀꯣꯛ ꯃꯟꯕꯤꯔꯛꯑꯣ, ꯀꯩꯗꯧꯔꯒꯦ? ꯑꯩ ꯉꯥꯛꯇ ꯒ꯭ꯌꯥꯟ ꯇꯥꯅ ꯆꯥꯒꯦ ꯆꯥꯛꯁꯦ꯫" ꯅꯨꯄꯤ ꯃꯥꯒꯤ ꯃꯈꯨꯠꯇꯒꯤ ꯉꯥꯗꯨ ꯂꯧꯔꯗꯨꯅ, "ꯉꯁꯥꯏꯅ ꯍꯥꯏꯔꯛꯄ ꯌꯥꯗ꯭ꯔꯣ ꯅꯪꯕꯣ? ꯍꯧꯖꯤꯛ ꯍꯥꯏꯔꯛꯑꯁꯤꯗꯤ ꯆꯞ ꯃꯥꯟꯅꯗ꯭ꯔꯣ?" "ꯀꯔꯤꯅꯣꯅꯦꯍꯦ ꯃꯃꯥ, ꯅꯪꯅ ꯑꯗꯨꯛ ꯌꯥꯝꯅ ꯏꯁꯧ ꯂꯥꯡꯉꯤꯗꯨꯕꯣ?" "ꯂꯥꯡꯕ ꯇꯥꯕꯅꯤ꯫ ꯀꯔꯤꯗꯕꯨ ꯂꯥꯡꯉꯣꯏꯗꯧꯔꯤꯕ ꯏꯁꯧꯅꯣ? ꯑꯩꯅ ꯄꯥꯝꯗꯕ ꯅꯨꯄꯤ ꯑꯃꯅ ꯌꯨꯝꯁꯤꯒꯤ ꯃꯧ ꯑꯣꯏꯔꯒ ꯀꯔꯝꯅ ꯑꯩꯅ ꯂꯥꯡꯉꯣꯏꯗꯧꯔꯤꯕꯅꯣ ꯏꯁꯧꯁꯦ?" ꯈꯦꯂꯦꯟ ꯃꯥꯒꯤ ꯅꯨꯄꯤ ꯍꯦꯃꯥꯒꯤ ꯋꯥꯗꯨꯗ, "ꯍꯣ, ꯅꯆꯥꯅꯨꯄꯥꯅ ꯄꯥꯝꯅ ꯄꯨꯔꯛꯈꯤꯕꯅꯤꯅ ꯅꯪꯁꯨ ꯅꯃꯧꯒ ꯌꯥꯅꯅꯕ ꯍꯣꯠꯅꯔꯣ꯫ ꯀꯩꯗꯧꯔꯒꯦ? ꯃꯗꯨꯗ ꯑꯃꯨꯛ ꯅꯤꯟꯗꯥ ꯇꯧꯔꯅꯨ꯫" ꯍꯦꯃꯥ ꯃꯃꯤꯠꯀ ꯂꯥꯎꯊꯣꯔꯛꯂꯗꯨꯅ, "ꯑꯦ, ꯀꯔꯝꯕ ꯁꯔꯛꯇꯒꯤ ꯍꯣꯡꯈ꯭ꯔꯤꯕ ꯃꯣꯏ ꯄꯥꯕꯨꯡꯅ ꯑꯃꯨꯛ? ꯀꯩꯅꯣ ꯍꯣꯡꯈ꯭ꯔꯤꯕ ꯍꯥꯏꯕꯕꯣ? ꯑꯗꯨꯛ ꯊꯨꯅ ꯄꯨꯛꯆꯦꯜ ꯍꯣꯡꯉꯛꯏꯗꯨꯕꯨ ꯀꯃꯥꯏꯅ ꯇꯧꯔꯤꯅꯣꯕ? ꯅꯪꯁꯨ ꯅꯣꯡꯃꯇ ꯁꯨꯝ ꯈꯟꯖꯤꯟꯗꯨꯅ ꯌꯦꯡꯉꯨꯅꯦꯍꯦ ꯃꯃꯥ꯫" "ꯑꯦ, ꯑꯩꯗꯤ ꯈꯟꯖꯤꯟꯕꯒ ꯉꯝꯃꯔꯣꯏꯗ꯫ ꯑꯁꯨꯛ ꯌꯥꯝꯅ ꯋꯥꯈꯜ ꯇꯤꯟꯅꯗꯕ ꯏꯃꯧꯁꯤꯕꯨ ꯑꯩ ꯁꯨꯡꯄꯥꯝ ꯄꯥꯝꯗꯦ ꯍꯥꯏꯁꯤꯅꯤ꯫" "ꯑꯗꯨ ꯑꯣꯏꯔꯒꯅ ꯅꯊꯟꯗ ꯄ꯭ꯔꯣꯛ ꯄ꯭ꯔꯣꯛ ꯆꯥꯛꯇꯨꯅ ꯂꯩꯖꯕ ꯇꯥꯔꯦꯗꯅ꯫" "ꯑꯣ, ꯉꯁꯥꯏ ꯅꯃꯧꯅ ꯑꯦꯟꯁꯥꯡ ꯑꯍꯥꯎꯕ ꯄꯤꯖꯕꯗꯨꯒꯤꯔꯥ? ꯃꯤꯆꯪꯒꯁꯦ ꯃꯥꯒꯤ ꯍꯦꯛꯇ ꯆꯪꯈꯤꯕꯩ ꯃꯑꯣꯡꯅꯤꯅꯦ꯫" "ꯆꯪꯗꯦ, ꯆꯪꯗꯦ꯫ ꯑꯩꯀꯣ ꯅꯃꯧꯒꯤ ꯃꯤꯆꯪꯒ ꯆꯪꯗꯦ꯫ ꯅꯪꯅ ꯅꯃꯧꯒ ꯌꯥꯅꯗꯅ ꯂꯩꯕꯗꯨꯗ ꯅꯨꯡꯉꯥꯏꯇ꯭ꯔꯗꯨꯅ ꯁꯨꯝ ꯍꯥꯏꯕꯤꯕꯩ ꯋꯥꯅꯤ꯫ ꯑꯩꯕꯨꯗꯤ ꯅꯨꯄꯥꯅꯤꯅ ꯌꯨꯝꯗ ꯄꯥꯛꯅ ꯂꯩꯗꯧꯁꯨ ꯅꯠꯇꯦꯗꯣ꯫ ꯑꯗꯨꯅ ꯈꯔ ꯐꯩ꯫ ꯅꯪꯗꯤ ꯌꯨꯝꯁꯤꯗ ꯂꯩꯃꯤꯟꯅꯗꯧꯕꯅꯤꯅ ꯍꯥꯏꯕꯒꯤ ꯋꯥꯅꯤꯅꯦ꯫" "ꯑꯦ, ꯃꯗꯨꯒꯤꯗꯃꯛꯇꯗꯤꯅꯦ ꯃꯣꯏ ꯄꯥꯕꯨꯡꯅ ꯋꯥꯕꯤꯌꯨ ꯍꯥꯏꯗꯤ꯫" ꯍꯦꯃꯥꯗꯨ ꯃꯥꯒꯤ ꯍꯧꯅꯕꯤ ꯏꯁꯧꯒ ꯇꯧꯔꯗꯨꯅ, "ꯇꯨꯝꯕꯤꯔꯣ ꯌꯥꯔꯦ, ꯑꯩꯉꯣꯟꯗ ꯋꯥ ꯑꯝꯇ ꯉꯥꯡꯕꯤꯔꯅꯨ, ꯈꯪꯉꯕ ꯉꯥꯛꯇꯅꯤ ꯅꯣꯏꯁꯦ꯫" ꯍꯥꯏꯔꯒ ꯐꯨꯛ ꯍꯧꯒꯠꯂꯒ ꯔꯨꯝꯒꯤ ꯊꯣꯡꯗꯨ ꯍꯥꯡꯗꯣꯛꯇꯨꯅ ꯊꯣꯛꯈꯤ꯫ "ꯑꯣꯟꯊꯣꯛꯄꯅꯤꯗ, ꯃꯥꯒꯤ ꯐꯅꯕ ꯍꯥꯏꯕꯤꯔꯒ ꯑꯩꯉꯣꯟꯗ ꯑꯣꯏꯅ ꯁꯧꯖꯤꯜꯂꯝꯃꯒ ꯆꯠꯈ꯭ꯔꯤꯅꯦꯁꯦ꯫" "ꯀꯩꯒꯤꯅꯣ ꯏꯃꯥꯒ ꯅꯪꯒ ꯈꯠꯅꯩꯌꯦꯗꯤ?" "ꯈꯨꯠ ꯁꯥꯒ ꯌꯥꯎꯔꯒ ꯈꯠꯅꯕ ꯅꯠꯇꯦꯃꯤ, ꯆꯤꯟ ꯈꯛꯇꯅꯤ꯫" ꯗꯥꯗ ꯄꯥꯎꯒ ꯇꯝꯃꯝꯕꯗꯗꯤ ꯏꯃꯥꯅ ꯍꯦꯛꯇ ꯍꯥꯠꯇꯣꯛꯅꯕꯩ ꯃꯑꯣꯡꯗ ꯇꯝꯂꯛꯑꯃꯅꯤꯅꯦ꯫" ꯄꯣꯏꯔꯩꯗꯨ ꯅꯣꯛꯂꯗꯨꯅ, "ꯑꯗꯨꯕꯨꯗꯤ ꯑꯩꯈꯣꯏ ꯏꯃꯥꯅꯤꯗꯅ꯫" "ꯗꯗꯥ, ꯑꯩꯁꯦ ꯌꯥꯝ ꯐꯠꯇꯕ ꯃꯑꯣꯡ ꯃꯥꯟꯕ꯭ꯔꯥ?" ꯄꯤ ꯏꯔꯥꯡꯒ ꯆꯦꯟꯗꯨꯅ ꯍꯪꯂꯛꯄꯅꯤ ꯑꯥꯔꯇꯤꯅ꯫ "ꯃꯤꯅ ꯃꯥꯜꯂꯁꯨ ꯑꯩꯅ ꯃꯥꯟꯗꯦ꯫ ꯀꯩꯗꯧꯔꯦ ꯑꯗꯨ ꯍꯪꯉꯛꯏꯗꯤ?" "ꯃꯥꯜꯂꯛꯑꯕ ꯁꯨꯝ ꯏꯊꯟꯇ꯫ ꯌꯨꯝꯒꯤ ꯏꯃꯥꯅ ꯐꯥꯎꯕ ꯍꯥꯏꯔꯛꯑꯦ, 'ꯑꯩꯅ ꯇꯧꯔꯤꯁꯦ ꯇꯧꯔꯅꯨ, ꯅꯪꯒꯤ ꯅꯅꯦꯝꯗꯣ ꯐꯔꯁꯨ ꯌꯥꯔꯔꯣꯏ, ꯅꯪ ꯑꯣꯏꯅ ꯃꯤꯅ ꯐꯠꯇꯅ ꯎꯕꯤꯔꯅꯤ'ꯅ ꯍꯥꯏꯔꯛꯑꯦ꯫" "ꯃꯗꯨꯗ ꯀꯥ ꯍꯦꯟꯅ ꯈꯟꯖꯤꯜꯂꯨꯔꯅꯨꯗ, ꯅꯁꯥ ꯋꯥꯅꯕꯅꯤ꯫ ꯇꯨꯝꯅꯕ ꯇꯧꯔꯁꯤ ꯑꯗꯨꯏ ꯁꯔꯨꯛ꯫" "ꯍꯣꯏ꯫" ꯃꯊꯪꯒꯤ ꯑꯌꯨꯛꯅꯤ꯫ "ꯍꯜꯂꯣ, ꯀꯩ ꯂꯩꯔꯒꯦ? ꯃꯇꯝ ꯀꯨꯏꯔꯕꯩ ꯇꯨꯡꯗ ꯐꯣꯟꯒ ꯇꯧꯕꯤꯔꯛꯏꯁꯤꯕꯣ?" ꯄꯥꯏꯂꯠꯅ, "ꯁꯤꯌꯥ, ꯅꯪꯗꯤ ꯅꯣꯡꯃꯇ ꯅꯤꯡꯁꯤꯡꯕꯤꯔꯛꯄ꯭ꯔꯣ ꯑꯩꯈꯣꯏꯒꯁꯦ, ꯍꯥ?" "ꯅꯤꯡꯁꯤꯡꯗꯁꯨ ꯂꯥꯛꯀꯦ ꯈꯜꯂꯛꯏꯁꯤꯗꯤ ꯀꯨꯏꯔꯕꯗꯣ꯫ ꯊꯕꯛ ꯃꯌꯥꯝꯁꯤꯅ ꯉꯝꯗꯅ ꯂꯩꯔꯤꯅꯤ꯫ ꯑꯇꯩ ꯋꯥꯒ ꯇꯣꯛꯈꯤꯁꯤꯁꯦ꯫ ꯑꯩꯈꯣꯏ ꯑꯃꯗꯣ ꯃꯥꯅ ꯄꯥꯝꯕ ꯅꯨꯄꯤ ꯑꯃ ꯂꯩꯔꯦꯅ ꯍꯥꯏꯔꯛꯏꯅꯦ꯫" ꯄꯨꯅꯤꯜ ꯌꯥꯝ ꯊꯥꯖꯗꯅ, "ꯀꯅꯥꯅꯣ ꯃꯥꯅ ꯂꯩꯔꯤꯁꯤꯅ ꯑꯃꯨꯛ?" "ꯑꯣ, ꯅꯪ ꯂꯨꯍꯣꯡꯕꯗ ꯀꯩꯅꯥ ꯃꯃꯥꯟꯅꯕꯤ ꯑꯃ ꯌꯥꯎꯋꯦ, ꯑꯗꯨꯗꯣ ꯄꯥꯝꯃꯤ꯫ ꯃꯥ ꯊꯣꯛꯂꯛꯄꯒ ꯃꯣꯏꯔꯥꯡ ꯆꯠꯂꯨꯁꯦꯌꯦ꯫" "ꯐꯔꯦꯅꯦ, ꯑꯗꯨꯅ ꯀꯣꯏꯕ ꯆꯠꯇꯕꯁꯨ ꯀꯨꯏꯔꯦ꯫ ꯑꯇꯣꯟꯁꯨ ꯄꯨꯕꯤꯔꯒ ꯑꯩꯈꯣꯏ ꯃꯔꯤ ꯃꯣꯏꯔꯥꯡꯗ ꯍꯦꯛꯇ ꯀꯥꯞꯊꯔꯒ ꯂꯣꯏꯔꯦꯗꯅ꯫" "ꯀꯔꯤ? ꯅꯣꯏ ꯑꯇꯣꯟꯈꯛ ꯄꯨꯕꯩ ꯋꯥꯒ ꯇꯧꯔꯗꯅ ꯑꯩꯈꯣꯏ ꯅꯨꯄꯤꯁꯨ ꯄꯨꯗꯣꯏꯅꯤ ꯀꯩꯅꯣ?" "ꯄꯨꯔꯛꯑꯣ, ꯄꯨꯔꯛꯑꯣ, ꯅꯆꯥ ꯑꯅꯤꯗꯨꯁꯨ ꯄꯨꯔꯛꯑꯣ, ꯄꯨꯔꯛꯄꯩ ꯄꯨꯔꯛꯄ꯫" "ꯍꯣꯏꯅꯦ, ꯈ꯭ꯋꯥꯏꯗꯩ ꯐꯕ ꯋꯥ ꯑꯃ ꯅꯪꯅ ꯁꯖꯦꯁꯟ ꯇꯧꯔꯛꯑꯦ꯫ Thank you, ꯅꯨꯄꯥ꯫" "Welcome. ꯀꯩꯅꯣꯝ ꯇꯧꯔꯝꯃꯦꯅ ꯅꯪꯗꯤ꯫ ꯀꯩꯗꯧꯔꯒꯦ ꯑꯩꯕꯣ?" "ꯍꯥꯟꯅꯒ ꯃꯥꯟꯅꯔꯝꯗ꯭ꯔꯦ ꯍꯥꯏ ꯋꯥꯅꯤꯗ꯫" "ꯀꯃꯥꯏꯅ?" "ꯍꯧꯖꯤꯛꯇꯤ ꯊꯤ ꯆꯒꯠꯅꯔꯝꯃꯦꯅꯦ ꯅꯪꯁꯦ꯫" "ꯃꯇꯥꯡ ꯃꯇꯝꯅꯅꯤꯗ꯫" "ꯍꯣꯏ, ꯑꯗꯨꯕꯨꯗꯤ ꯆꯨꯝꯕ꯫ ꯑꯗ ꯍꯥꯟꯅꯒꯤ ꯈꯨꯂꯦꯝꯗꯨꯒ ꯍꯧꯖꯤꯛ ꯑꯉꯥꯡ ꯂꯧꯔ ꯃꯇꯨꯡꯒꯤ ꯈꯨꯂꯦꯝꯗꯁꯤꯒ ꯁꯨꯝ ꯌꯦꯡꯉꯨꯕꯗꯅꯦ, ꯇꯥꯏꯕꯪ ꯃꯥꯜꯂꯝꯗ꯭ꯔꯦ ꯁꯪꯁꯥꯔꯁꯦ꯫" "ꯑꯗꯨꯗꯤ ꯅꯣꯏ ꯅꯨꯄꯤꯒꯤ ꯃꯥꯏꯊꯣꯡ ꯃꯥꯜꯂꯝꯃꯤꯔꯣ?" "ꯅꯣꯡꯃ ꯀꯣꯏꯔꯛꯀꯦ, ꯅꯣꯏ ꯀꯥꯝꯆꯥ ꯂꯩꯇ꯭ꯔꯤꯀꯥꯟꯗ꯫" "ꯂꯩꯕ ꯅꯨꯃꯤꯠꯇꯗꯤ ꯌꯥꯗ꯭ꯔꯣ ꯍꯥꯏꯁꯦ?" "ꯌꯥꯗꯦ, ꯌꯥꯗꯦ, ꯀꯗꯥꯏꯗ ꯌꯥꯗꯣꯏꯅꯣ?" ꯔꯤꯌꯥꯅꯥꯅ ꯑꯃꯨꯛ, "ꯀꯩ ꯂꯩꯔꯛꯑꯣꯒꯦ ꯑꯩꯈꯣꯏꯅ ꯂꯥꯛꯄꯗ?" "ꯍꯩꯀ꯭ꯔꯛ ꯂꯩꯔꯣ, ꯑꯇꯩꯗꯤ ꯌꯥꯔꯦ꯫" "ꯑꯃꯒ ꯍꯥꯏꯔꯛꯈꯣ, ꯑꯩꯒꯤ ꯁꯔꯨꯛ ꯑꯣꯏꯅꯕ꯫" ꯏꯔꯩꯗꯨ ꯉꯥꯏꯍꯥꯛ ꯈꯜꯂꯗꯨꯅ, "ꯑꯪꯒꯨꯔ ꯂꯩꯔꯣ꯫" "ꯌꯥꯔꯗ꯭ꯔꯣ ꯑꯗꯨꯅ?" "ꯌꯥꯔꯦ, ꯑꯇꯩꯗꯤ ꯂꯣꯏꯅ꯫ ꯅꯣꯏ ꯑꯅꯤꯗꯣ ꯁꯠ ꯁꯠ ꯑꯝꯇ ꯂꯥꯛꯑꯣ, ꯑꯩꯅ ꯅꯣꯏꯗ ꯇꯝꯗꯧꯕ ꯄꯥꯎꯁꯨ ꯃꯌꯥꯝ ꯂꯩ ꯍꯥꯏꯕ꯫" ꯑꯗꯨꯗꯤ ꯍꯧꯖꯤꯛ ꯍꯦꯛꯇ ꯂꯥꯛꯍꯟꯅꯤꯡꯉꯦꯅꯦꯀꯣ ꯑꯇꯣꯟ꯫" ꯏꯔꯩꯗꯨ ꯇꯞꯅ, "ꯄꯥꯝꯕꯒ ꯕꯣꯛꯀꯗꯣ ꯅꯨꯡꯉꯥꯏꯅ ꯂꯩꯕ꯭ꯔꯥ?" "ꯏꯕꯦꯝꯃ, ꯅꯪꯉꯣꯟꯗꯩꯗꯤꯅꯦ ꯃꯣꯏꯅ ꯍꯦꯟꯅ ꯅꯨꯡꯉꯥꯏꯅꯕꯨ ꯂꯩꯗ꯫ ꯑꯕꯣꯛꯀꯗꯣ ꯍꯧꯖꯤꯛꯇꯤꯅꯦ ꯃꯁꯝꯒꯗꯣ ꯕꯥꯁꯄꯣꯜꯒ ꯇꯩꯕꯤꯗꯅ ꯍꯅꯨꯕꯤꯒ ꯑꯝꯇ ꯃꯥꯟꯗ꯭ꯔꯦ꯫" ꯏꯔꯩꯗꯨ ꯅꯣꯛꯂꯗꯨꯅ, "ꯑꯁꯦꯡꯀꯤꯔꯣ ꯏꯆꯟ?" "ꯑꯁꯦꯡꯀꯤꯅꯦ꯫" "ꯑꯇꯣꯟ, ꯑꯇꯣꯟ, ꯄꯤꯛꯇ꯭ꯔꯨ, ꯄꯤꯛꯇ꯭ꯔꯨ ꯃꯆꯥ!" ꯀꯧ ꯀꯧꯗꯨꯅ ꯂꯥꯛꯂꯤ ꯅꯨꯄꯥꯗꯣ꯫ ꯏꯔꯩ ꯐꯣꯟꯗꯨꯗ ꯑꯣꯟꯁꯤꯜꯂꯗꯨꯅ, "ꯑꯩ ꯊꯝꯃꯒꯦ, ꯍꯣꯔꯦꯟ ꯅꯨꯃꯤꯗꯥꯡ ꯑꯃꯨꯛ ꯁꯥꯟꯅꯔꯁꯤꯀꯣ꯫" ꯅꯨꯄꯤ ꯑꯅꯤꯗꯨꯁꯨ ꯆꯞ ꯃꯥꯟꯅꯅ, "ꯍꯣꯏ, ꯍꯣꯏ, ꯊꯝꯖꯔꯣ, ꯊꯝꯖꯔꯣ꯫ ꯃꯧ ꯑꯣꯏꯔꯕꯅꯤꯅ ꯊꯕꯛ ꯈꯔ ꯑꯃꯨꯛ ꯇꯧꯖꯧꯔꯣ, ꯃꯧꯅꯥꯎ꯫" ꯐꯣꯟ ꯊꯝꯅꯈ꯭ꯔꯦ ꯅꯨꯄꯤ ꯑꯍꯨꯝꯗꯣ꯫ ꯏꯔꯩ ꯃꯥꯒꯤ ꯐꯣꯟꯗꯣ ꯗ꯭ꯔꯦꯁꯤꯡ ꯇꯦꯕꯜ ꯃꯊꯛꯇꯨꯗ ꯊꯝꯂꯝꯂꯒ ꯊꯕꯛ ꯆꯠꯅꯕ ꯂꯣꯏꯁꯤꯟꯕ ꯑꯃꯨꯛ ꯍꯧꯔꯤ꯫ ꯄꯨꯅꯤꯜ ꯃꯈꯣꯏꯒꯤ ꯀꯥꯗ ꯐꯠ ꯆꯪꯂꯛꯂꯗꯨꯅ, "ꯑꯩꯅ ꯀꯧꯕꯒꯁꯦ ꯇꯥꯕꯤꯕ ꯖꯥꯠ ꯅꯠꯇꯦꯅꯦ꯫" ꯏꯔꯩ ꯁꯅꯥꯗꯨ ꯃꯅꯥꯗ ꯆꯤꯟꯁꯤꯟ ꯆꯤꯟꯁꯤꯟꯅ ꯈꯨꯝꯂꯛꯂꯤ꯫ "ꯏꯆꯟꯒ ꯔꯤꯌꯥꯅꯥꯒ ꯋꯥꯔꯤ ꯁꯥꯟꯅꯔꯝꯕꯅꯤ, ꯑꯗꯨꯗ ꯇꯥꯗꯕ ꯑꯣꯏꯔꯝꯒꯅꯤ꯫" ꯅꯨꯄꯥꯗꯣ ꯕꯦꯗꯇꯨꯗ ꯐꯝꯊꯔꯗꯨꯅ, "ꯊꯕꯛ ꯆꯠꯇꯣꯏꯔꯣ?" "ꯆꯠꯇꯣꯏꯅꯦ ꯀꯥꯝꯆꯥ꯫" "ꯌꯥꯝ ꯀꯦꯁꯤꯟꯒꯅꯨ ꯊꯕꯛ ꯆꯠꯄꯗꯨꯗ꯫" "ꯍꯣꯏ꯫" ꯍꯣꯏ ꯍꯥꯏꯕ ꯈꯛꯅꯤ꯫ ꯗ꯭ꯔꯣꯋꯔꯗꯣ ꯍꯥꯡꯗꯣꯛꯂꯒ ꯀꯦꯅꯕꯗꯣ ꯄꯨꯊꯣꯛꯇꯣꯏ ꯇꯧꯔꯤ ꯅꯨꯄꯤꯗꯣ꯫ ꯈꯪꯍꯧꯗꯦ, ꯅꯨꯄꯥꯗꯣ ꯅꯨꯡꯁꯤꯠꯀꯤ ꯃꯥꯡ ꯊꯥꯗꯨꯅ ꯆꯦꯟꯁꯤꯜꯂꯛꯂꯒ ꯅꯨꯄꯤ ꯃꯥꯒꯤ ꯃꯈꯨꯠꯇꯨ ꯇꯥꯞ ꯐꯥꯈꯤꯕ꯫ ꯏꯔꯩꯗꯨ ꯉꯛꯅ, "ꯑꯩꯅ ꯀꯦꯔ ꯆꯠꯅꯨ ꯍꯥꯏꯔꯒ ꯅꯪꯅ ꯀꯦꯗꯣꯏ ꯇꯧꯔꯤ ꯅꯠꯇ꯭ꯔꯣ?" "ꯀꯦꯔꯣꯏ, ꯂꯤꯞꯁꯇꯤꯛ ꯈꯤꯇꯪ ꯁꯪꯒꯦ ꯇꯧꯅꯤ꯫" "ꯅꯣꯏꯒꯤ ꯈꯖꯥꯏꯗꯒ ꯉꯥꯡꯍꯟꯕꯤ, ꯃꯤꯠꯇꯒ ꯑꯃꯨꯕ ꯑꯃꯅ ꯌꯦꯛꯄꯤꯗꯣ ꯇꯧꯔꯣꯏ ꯅꯠꯇ꯭ꯔꯣ ꯍꯥꯏꯁꯦ?" "ꯇꯧꯔꯣꯏ ꯍꯥꯏꯕꯅꯤ ꯀꯥꯝꯆꯥ꯫" "ꯑꯗꯨꯗꯤ ꯂꯤꯞꯁꯇꯤꯛꯇꯣ ꯑꯩ ꯁꯪꯕꯤꯔꯛꯑꯒꯦ꯫" "ꯑꯁ, ꯇꯜꯂꯤ꯫ ꯑꯩ ꯑꯗꯨꯝ ꯁꯪꯖꯒꯦꯕ ꯀꯥꯝꯆꯥ, ꯅꯪ ꯍꯩꯁꯨ ꯍꯩꯔꯣꯏꯗꯕꯗ꯫" "ꯍꯩꯅꯤ, ꯍꯩꯅꯤ, ꯑꯩ ꯑꯗꯨꯝ ꯁꯪꯉꯛꯀꯦ꯫" ꯑꯁꯤ ꯍꯥꯏꯔꯒ ꯅꯨꯄꯥꯗꯣ ꯗ꯭ꯔꯣꯋꯔꯗꯨꯗꯒꯤ ꯂꯤꯞꯁꯇꯤꯛ ꯑꯃ ꯂꯧꯊꯣꯔꯛꯂꯒ ꯁꯪꯗꯣꯏꯒꯤ ꯇꯧꯔꯛꯂꯤ꯫ "ꯐꯖꯅ ꯁꯪꯉꯧꯀꯣ ꯀꯥꯝꯆꯥ, ꯑꯩ ꯋꯥꯁꯔꯨꯝ ꯆꯪꯉꯒ ꯃꯥꯏ ꯇꯥꯊꯣꯛꯄꯒ ꯑꯃꯨꯛ ꯉꯝꯃꯔꯣꯏ, ꯊꯦꯡꯉꯝꯅꯦ ꯌꯥꯝꯅ꯫ ꯆꯕꯦꯡ ꯆꯕꯦꯡ ꯉꯥꯡꯗꯣꯏ ꯁꯔꯨꯛꯄꯨꯗꯤꯅꯦ, ꯇꯨꯃꯤꯟ ꯉꯥꯛꯇ ꯂꯩꯌꯨ꯫ ꯂꯤꯞꯁꯇꯤꯛꯁꯦ ꯅꯦꯅꯥ ꯇꯥꯅ ꯁꯪꯒꯦ꯫" ꯏꯔꯩꯗꯨ ꯇꯨꯃꯤꯟ ꯂꯩꯈꯤꯔꯝꯃꯤ꯫ ꯅꯨꯄꯥꯗꯨ ꯌꯥꯝ ꯃꯥꯟꯅ ꯂꯤꯞꯁꯇꯤꯛ ꯑꯗꯨ ꯁꯪꯕꯤꯔꯤ꯫ ꯁꯪꯕ ꯂꯣꯏꯔꯗꯨꯅ ꯄꯨꯅꯤꯜꯅ, "ꯌꯥꯔꯦ, ꯐꯖꯔꯦꯗꯣ꯫ ꯌꯦꯡꯖꯔꯣ ꯃꯤꯡꯁꯦꯜꯁꯤꯗ ꯅꯁꯛ ꯑꯗꯣ꯫" ꯏꯔꯩ ꯃꯤꯡꯁꯦꯜꯗꯨꯗ ꯌꯦꯡꯂꯒ ꯃꯃꯤꯠꯀꯗꯨ ꯂꯥꯎꯊꯣꯛꯇꯨꯅ ꯍꯥꯏꯔꯛꯂꯤ, "ꯁꯤꯒꯤ ꯂꯤꯞꯁꯇꯤꯛ ꯈꯨꯁꯪꯁꯤꯗꯤ ꯁꯪꯗꯕꯒ ꯆꯞ ꯃꯥꯟꯅꯔꯦ꯫" "ꯌꯥꯔꯦ ꯑꯗꯨꯅ, ꯀꯔꯤ ꯀꯥꯟꯅꯕꯗ ꯃꯌꯥꯝ ꯁꯪꯉꯒ ꯅꯪꯒꯤ ꯂꯤꯞꯁꯇꯤꯛ ꯑꯗꯨꯕꯣ?" ꯏꯔꯩ ꯃꯆꯤꯟ ꯃꯆꯥꯒꯗꯨ ꯄꯣꯝꯊꯣꯔꯛꯂꯗꯨꯅ, ꯄꯦꯜꯂꯕꯅꯤꯍꯦ ꯑꯩꯗꯤꯕ꯫ ꯅꯆꯤꯟꯒꯗꯣ ꯌꯥꯝ ꯄꯣꯝꯊꯣꯔꯛꯀꯅꯨ꯫ ꯄꯣꯝꯊꯣꯔꯛꯇꯧꯔꯤ ꯑꯩꯗꯤ꯫ ꯄꯣꯝꯊꯣꯔꯛꯀꯅꯨ ꯍꯥꯏꯕꯅꯦ꯫ ꯄꯣꯝꯊꯣꯛꯇꯧꯔꯤꯌꯦ꯫ ꯑꯗꯨ ꯑꯣꯏꯗꯤ ꯍꯥꯏꯔꯒ ꯅꯨꯄꯥꯗꯣ ꯃꯥꯒꯤ ꯈꯖꯥꯏꯗꯣ ꯏꯔꯩꯒꯤ ꯄꯣꯝꯊꯣꯔꯛꯂꯤꯕ ꯃꯆꯤꯟꯗꯨꯒꯤ ꯃꯅꯥꯛꯇ ꯃꯃꯥꯏꯗꯣ ꯊꯥꯡꯖꯤꯜꯂꯛꯂꯤ꯫ ꯏꯔꯩꯗꯨ ꯈꯪꯄ꯭ꯔꯦꯛ ꯈꯪꯅ ꯃꯃꯥꯏꯗꯣ ꯂꯩꯊꯣꯔꯛꯂꯒ, "ꯀꯩꯅꯣ? ꯉꯥꯎꯔꯕꯣ ꯀꯥꯝꯆꯥꯟ ꯇꯧꯔꯤꯗꯨꯕꯣ?" "ꯑꯩꯅ ꯍꯥꯏꯕ ꯏꯟꯗ꯭ꯔꯤ ꯅꯠꯇ꯭ꯔꯣ?" "ꯏꯜꯂꯒꯦ꯫ ꯑꯗꯣ ꯅꯪꯒꯤ ꯑꯉꯥꯎ ꯅꯨꯡꯁꯤꯠꯇꯣ ꯍꯧꯔꯛꯀꯅꯣꯕ꯫ ꯑꯩ ꯃꯤꯍꯨꯜꯁꯦ ꯄꯥꯏꯊꯣꯛꯀꯦ ꯇꯧꯋꯦꯕ꯫" "ꯑꯗꯨꯗꯤ ꯅꯁꯥꯅ ꯒ꯭ꯌꯥꯟ ꯇꯥꯎ꯫" "ꯇꯥꯒꯦ, ꯇꯥꯒꯦ꯫ ꯂꯣꯏꯁꯤꯟꯕꯤꯔꯣ ꯀꯥꯝꯆꯥꯁꯨ꯫ ꯑꯩ ꯁꯣꯔꯨꯝꯗ ꯊꯝꯕꯤꯔꯝꯃꯣꯕ꯫ ꯀꯣ?" "ꯍꯣꯏ꯫" ꯄꯣꯅꯤꯜ ꯗ꯭ꯔꯦꯁ ꯂꯣꯏꯁꯤꯟ ꯂꯣꯏꯁꯤꯟ ꯍꯥꯏꯔꯛꯂꯦ꯫ "ꯀꯥꯎꯟꯇꯔꯗ ꯐꯝꯕ ꯅꯨꯄꯥ ꯃꯆꯥ ꯑꯅꯤꯗꯣ ꯁꯤꯟꯗꯣꯛꯑꯅꯤ꯫" "ꯀꯩꯒꯤ ꯁꯤꯟꯗꯣꯛꯇꯣꯏꯕ? ꯕꯕꯥꯅ ꯍꯥꯞꯄꯗꯨꯕꯣ?" "ꯅꯨꯄꯥꯁꯤꯡꯗꯣ ꯁꯤꯟꯗꯣꯛꯑꯒ ꯅꯨꯄꯤ ꯑꯣꯏꯅ ꯍꯥꯞꯄꯒꯦ꯫" "ꯅꯨꯄꯤꯗꯤ ꯀꯩꯗꯧꯕꯩ ꯍꯥꯞꯇꯣꯏꯕ?" "ꯅꯨꯄꯥ ꯍꯥꯞꯅꯤꯡꯗꯕꯩ꯫" ꯏꯔꯩꯗꯨ ꯁꯥꯎꯅꯤꯡꯅ, "ꯑꯣꯍꯣ, ꯀꯥꯝꯆꯥꯅ ꯅꯨꯄꯥ ꯐꯝꯍꯟꯅꯤꯡꯗꯕꯒꯨꯝꯅꯦ, ꯑꯩꯅꯁꯨ ꯅꯨꯄꯤ ꯐꯝꯍꯟꯅꯤꯡꯗꯦ꯫" "ꯑꯗꯨꯗꯤ ꯑꯩ ꯑꯣꯏꯅ ꯐꯝꯕ ꯇꯥꯔꯦꯗꯅ꯫" "ꯐꯔꯦ ꯑꯗꯨꯅ, ꯀꯥꯝꯆꯥ ꯑꯣꯏꯅ ꯑꯗꯨꯝ ꯐꯝꯃꯣ ꯂꯥꯛꯑꯣ, ꯋꯥꯁꯨ ꯌꯥꯝꯅꯗꯅꯕ꯫" "ꯅꯠꯇꯦ, ꯉꯁꯤ ꯅꯪꯅ ꯑꯗꯨꯛ ꯌꯥꯝꯅ ꯀꯦꯅꯤꯡꯉꯤꯗꯣ ꯀꯅꯥ ꯂꯥꯛꯀꯅꯤ ꯍꯥꯏꯒꯦꯕ, ꯍꯥ?" "MLAꯒꯤ ꯅꯨꯄꯤ ꯑꯃ ꯑꯩꯈꯣꯏꯒꯤ ꯑꯅꯧꯕ ꯁꯣꯔꯨꯝꯁꯤꯒꯤ ꯑꯇꯥꯡꯕ ꯐꯤ ꯈꯔ ꯌꯦꯡꯕ ꯂꯥꯛꯀꯗꯧꯔꯤ꯫ ꯑꯗꯨꯅ ꯀꯦꯔꯒꯅꯦ ꯇꯔꯥꯝ ꯇꯔꯥꯝ ꯑꯣꯛꯆꯔꯨꯒꯦ ꯇꯧꯖꯔꯤꯕ, ꯈꯪꯉꯕ꯭ꯔꯣ?" "ꯑꯗꯨꯗꯤ ꯑꯩꯗꯤ ꯀꯅꯥ ꯈꯪꯖꯒꯦ?" "ꯃꯇꯥꯡ ꯆꯥꯗꯅ ꯈꯝꯕꯜꯂꯤꯅꯦꯅꯦ, ꯀꯔꯤꯝ ꯀꯥꯟꯗꯕꯗ꯫" "ꯑꯉꯥꯡꯅ ꯌꯥꯝ ꯍꯩꯄꯥ ꯁꯥꯔꯛꯀꯅꯨꯀꯣ꯫ ꯂꯣꯏꯔꯦ, ꯆꯠꯂꯁꯤ ꯂꯥꯎ꯫" "ꯍꯣꯏ꯫" ꯑꯅꯤꯗꯨ ꯇꯨꯡꯊꯥ ꯃꯥꯡꯊꯥ ꯊꯥꯗꯨꯅ ꯊꯣꯔꯛꯂꯦ ꯃꯈꯣꯏꯒꯤ ꯀꯥꯗꯒꯤ꯫ "ꯆꯠꯇꯧꯔꯕ꯭ꯔꯥ, ꯇꯣꯟ?" "ꯑꯧ ꯃꯥ, ꯆꯠꯂꯨꯈꯤꯒꯦ꯫ ꯕꯕꯥꯗꯤ ꯀꯗꯥꯏ ꯆꯠꯈꯤꯒꯦ?" "ꯅꯪ ꯕꯕꯥꯗꯣ ꯃꯣꯏꯔꯥꯡꯗ ꯅꯪ ꯄꯥꯕꯒ ꯎꯅꯔꯒꯅꯦ, ꯋꯥꯔꯤ ꯑꯝꯇ ꯁꯥꯟꯅꯔꯨꯒꯦꯅ ꯆꯠꯈꯤꯕꯅꯤ꯫" "ꯑꯣ, ꯃꯥ, ꯑꯗꯨꯗꯤ ꯑꯩ ꯆꯠꯂꯨꯈꯤꯒꯦ꯫ ꯃꯅꯝ ꯅꯝꯕꯤꯔꯣ꯫" ꯑꯁꯤ ꯍꯥꯏꯔꯒ ꯃꯈꯨꯠꯇꯣ ꯃꯅꯦꯝꯗ ꯄꯤꯔꯝꯂꯤ꯫ ꯋꯥꯇꯕꯤꯅ, "ꯕꯨꯡ, ꯍꯣꯔꯦꯟ ꯍꯜꯂꯛꯃꯤꯟꯅꯕ ꯌꯥꯗꯣꯏꯔꯥ ꯇꯣꯟꯒ?" ꯄꯨꯅꯤꯜꯗꯨ ꯉꯥꯏꯍꯥꯛ ꯈꯜꯂꯗꯨꯅ, "ꯄꯨꯡ ꯀꯌꯥꯗ ꯍꯟꯗꯣꯏꯅꯣ ꯅꯪ?" "3 ꯈꯔ ꯍꯦꯜꯂꯛꯄ ꯑꯗꯨꯋꯥꯏꯗꯨꯗ꯫" "ꯅꯪꯅꯕ ꯂꯥꯛꯀꯦ, ꯉꯥꯏꯔꯝꯃꯣ ꯁꯣꯔꯨꯝ ꯃꯃꯥꯡꯗ ꯑꯗꯨꯝ꯫" "ꯍꯣꯏ꯫" ꯑꯁꯨꯝꯅ ꯃꯇꯩ ꯃꯅꯥꯎ ꯑꯅꯤꯗꯣ ꯒꯥꯔꯦꯖꯇꯒꯤ ꯒꯥꯔꯤꯗꯣ ꯊꯧꯗꯣꯛꯇꯨꯅ ꯊꯣꯔꯛꯂꯤ꯫ ꯅꯨꯡꯊꯤꯜꯒꯤ ꯃꯇꯝꯅꯤ꯫ ꯍꯦꯃꯥꯗꯣ ꯁꯧ ꯁꯧ ꯇꯧꯔꯒ ꯕꯥꯠꯔꯨꯝꯗ ꯁꯥꯏ ꯍꯥꯏꯗꯨꯅ ꯏꯔꯨꯖꯕ ꯆꯪꯈꯤꯔꯝꯃꯤ꯫ ꯕꯥꯠꯔꯨꯝ ꯍꯦꯛ ꯆꯪꯈꯤꯕꯒ ꯍꯦꯃꯥ ꯀꯟꯅ ꯂꯥꯎꯔꯛꯂꯤ꯫ "ꯑꯣ ꯏꯃꯥ! ꯁꯤꯔꯦ! ꯀꯅꯥ ꯀꯅꯥ ꯂꯩꯒꯦꯅꯦ? ꯑꯩꯕꯨ ꯑꯝꯇ ꯆꯤꯡꯈꯠꯂꯨ ꯂꯥꯎꯅꯦ!" ꯃꯅꯦꯝꯅ ꯍꯧꯅ ꯂꯥꯎꯈꯤꯕꯒꯤ ꯃꯈꯣꯜ ꯇꯥꯕꯗꯨꯗ ꯀꯟꯅ ꯕꯥꯠꯔꯨꯝ ꯇꯝꯅ ꯆꯦꯟꯁꯤꯜꯂꯛꯂꯤ꯫ ꯃꯥꯅ ꯆꯦꯟꯁꯤꯜꯂꯛꯄ ꯃꯇꯝꯗꯨꯗ ꯃꯅꯦꯝꯅ ꯂꯩꯔꯝꯂꯤꯕ ꯐꯤꯕꯝꯗꯨ ꯎꯕꯗ ꯈꯪꯅꯣꯛ ꯅꯣꯛꯅꯤꯡꯕꯁꯨ ꯐꯥꯎꯔꯤ꯫ ꯑꯗꯨꯕꯨ ꯃꯅꯦꯝꯅ ꯅꯨꯡꯉꯥꯏꯈꯤꯔꯣꯏ ꯈꯟꯕꯒꯤ ꯅꯣꯛꯅꯤꯡꯕꯗꯨ ꯈꯥꯡꯖꯤꯜꯂꯗꯨꯅ, "ꯀꯩꯗꯧꯔꯒꯦ ꯏꯃꯥ?" ꯍꯩꯃꯥꯗꯨ ꯂꯣꯡꯅ ꯍꯦꯛꯇ ꯅꯥꯟꯊꯨꯕꯖꯥꯠꯅꯤ꯫ ꯄꯥꯛꯅ ꯍꯧꯒꯠꯄ ꯉꯝꯗꯦ꯫ ꯃꯥ ꯃꯈ꯭ꯋꯥꯡꯗꯣ ꯃꯈꯨꯠ ꯑꯅꯤ ꯆꯪꯗꯨꯅ ꯁꯧꯔꯒ ꯍꯧꯒꯠꯄ ꯉꯝꯅꯕ ꯃꯊꯟꯇ ꯍꯣꯠꯅꯔꯝꯕ ꯐꯤꯕꯝꯗꯨ ꯎꯕꯗ ꯑꯥꯔꯇꯤꯅ ꯑꯗꯨꯛꯀꯤ ꯃꯇꯤꯛ ꯅꯣꯛꯅꯤꯡꯂꯤꯕꯁꯤ꯫ "ꯇꯨꯔꯤꯁꯦ ꯍꯥꯟꯅ ꯆꯤꯡꯈꯠꯂꯨꯅꯦꯍꯦ, ꯅꯪꯒꯤ ꯋꯥꯒꯗꯣ ꯀꯣꯟꯅ ꯈꯨꯝꯒꯦ ꯑꯩ꯫" ꯑꯥꯔꯇꯤ ꯍꯦꯃꯥꯒꯤ ꯃꯅꯥꯛ ꯅꯛꯅ ꯆꯪꯁꯤꯜꯂꯛꯂꯒ ꯃꯅꯦꯝꯕꯨ ꯆꯤꯡꯈꯠꯄꯤꯔꯦ꯫ "ꯏꯃꯥ, ꯀꯃꯥꯏꯅ ꯇꯧꯔꯤꯅꯣ ꯁꯤꯕꯣ?" ꯍꯦꯃꯥ ꯆꯩꯅꯥꯈꯣꯜꯗꯨ ꯈꯥꯡꯂꯗꯨꯅ, "ꯇꯨꯔꯤꯅꯤ, ꯎꯗ꯭ꯔꯣ ꯅꯃꯤꯠꯇꯨꯕꯣ?" "ꯎꯕꯕꯨꯗꯤ ꯎꯏꯗ, ꯑꯗꯣ ꯀꯃꯥꯏꯅ ꯇꯧꯔꯤꯅꯣ ꯁꯤꯅꯤ?" "ꯁꯥꯄꯣꯟ ꯂꯥꯝꯕꯗ ꯈꯣꯡꯁꯦ ꯈꯣꯡꯐꯝ ꯆꯥꯍꯧꯗꯗꯅ ꯂꯩꯊꯦꯛꯈꯤꯕ꯫ ꯑꯗꯩꯁꯨ ꯑꯗꯨꯝ ꯇꯨꯁꯤꯟꯈꯤꯕꯒꯤ ꯋꯥꯅꯤꯅꯦ꯫" ꯍꯦꯃꯥꯗꯨ ꯃꯈꯣꯡ ꯂꯩꯊꯦꯛꯈꯤꯕꯗꯨꯅ ꯃꯔꯝ ꯑꯣꯏꯔꯒ ꯃꯈꯣꯡꯗꯨ ꯂꯩꯕꯥꯛꯇ ꯊꯥꯗꯨꯅ ꯆꯠꯄ ꯉꯝꯗ꯭ꯔꯦ꯫ "ꯏꯃꯥ, ꯑꯩ ꯁꯝꯃꯒꯦ꯫ ꯑꯗꯨꯒ ꯏꯃꯥꯒꯤ ꯔꯨꯝ ꯐꯥꯎꯕ ꯊꯤꯜꯂꯝꯃꯒꯦ꯫" ꯉꯍꯥꯟꯈꯩ ꯑꯣꯏꯔꯕꯗꯤ ꯍꯦꯃꯥꯗꯨ ꯏꯁꯧꯕꯨ ꯂꯥꯡꯁꯤꯜꯂꯛꯂꯗꯧꯕꯅꯤ꯫ ꯑꯗꯨꯕꯨ ꯃꯥ ꯉꯁꯤꯗꯤ ꯀꯔꯤꯁꯨ ꯍꯥꯏꯔꯛꯇ꯭ꯔꯦ꯫ "ꯁꯝꯗꯣꯏ ꯑꯣꯏꯔꯗꯤꯅꯦ, ꯁꯠ ꯁꯠ ꯁꯝꯃꯨ ꯂꯥꯎ꯫ ꯁꯝꯃꯣꯏꯗꯣꯏ ꯑꯣꯏꯔꯒꯅꯅꯦ, ꯁꯠ ꯆꯠꯈ꯭ꯔꯣ꯫ ꯌꯦꯡꯅꯤꯡꯗ꯭ꯔꯦ ꯅꯁꯛꯀꯗꯣ꯫" ꯑꯥꯔꯇꯤ ꯊꯃꯣꯏ ꯃꯅꯨꯡꯗꯨꯗ ꯈꯟꯖꯩ, "ꯁꯣ ꯑꯁꯤꯕꯥꯎ ꯑꯁꯨꯛ ꯌꯥꯝ ꯀꯦꯡꯉꯤꯁꯤꯕꯨ ꯀꯔꯝꯕ ꯏꯅꯦꯝꯅꯣ ꯁꯤꯕꯣ?